ꯕꯥꯕꯨ ꯃꯌꯥ ꯍꯥꯏꯗꯕꯝꯗꯨ꯫ ꯁꯤꯁꯦ ꯆꯥꯕ꯭ꯔꯥꯅꯦ? ꯃꯉꯣꯟ ꯆꯞ ꯆꯥꯏꯅꯦ꯫ ꯇꯧꯖꯗ꯭ꯔꯥ? ꯃꯁꯛ ꯈꯨꯐꯖ ꯑꯝꯇ ꯐꯖꯗꯣꯔꯦ꯫ ꯍꯩꯕꯣꯏ ꯍꯩꯕꯣꯏ ꯍꯩꯇꯕꯣꯏ ꯇꯧꯖꯔꯤꯅꯦ꯫ ꯃꯃꯤꯡꯅ ꯆꯦꯜꯂꯛꯄꯩ ꯋꯥꯅꯤ ꯍꯨꯝꯅ꯫ ꯕꯕꯥ ꯊꯣꯛꯎꯔꯕꯣ ꯅꯣꯏ ꯃꯥ? ꯑꯗꯨ ꯂꯥꯛꯑꯣꯗꯅ꯫ ꯅꯣꯏ ꯁꯣꯁꯇꯤꯔꯣ? ꯃꯌꯥꯝ, ꯉꯁꯤꯁꯦ ꯑꯩꯁꯦ ꯍꯧꯖꯤꯛꯇ ꯂꯥꯏ ꯆꯥꯛꯂꯣꯟ ꯍꯜꯂꯛꯏꯅꯦꯕꯀꯣ꯫ ꯂꯥꯏ ꯆꯥꯛꯂꯣꯟ ꯍꯜꯂꯛꯑꯒ ꯃꯇꯨꯡꯗ ꯄꯨꯡ ꯃꯣꯏ ꯀꯣꯛꯁꯦ ꯏꯅꯨꯡ ꯅꯨꯡꯉꯥꯏꯇꯦ, ꯉꯥꯏꯍꯥꯛ ꯄꯣꯊꯥꯔꯨꯔꯦ꯫ ꯑꯗꯨꯒ ꯍꯧꯒꯠꯂꯛꯑꯒ ꯀꯩꯅꯣ ꯍꯥꯏꯗꯤ ꯀꯩꯅꯣ ꯇꯧꯗꯣꯏꯕ, ꯑꯩꯈꯣꯏꯒꯤ ꯀꯩꯅꯣꯗꯣ, ꯑꯩꯈꯣꯏ ꯆꯦ ꯂꯩꯍꯧꯄꯣꯛꯄꯤꯗ ꯑꯣꯡꯕꯗꯣ, ꯑꯉꯥꯡ ꯅꯨꯄꯥ ꯑꯃꯃꯨꯛ ꯎꯅꯔꯦꯕꯀꯣ꯫ ꯍꯌꯦꯡꯁꯦ ꯁꯣꯁꯇꯤ ꯑꯣꯏꯗꯣꯏꯅꯦꯕ꯫ ꯑꯗꯣ ꯆꯥꯎꯅ ꯇꯧꯔꯔꯣꯏ, ꯃꯣꯏ ꯅꯨꯄꯤ ꯄꯥꯝꯖꯕꯅꯤꯅ, ꯑꯗꯒꯤ ꯑꯗꯨꯝ ꯑꯅꯥ ꯑꯌꯦꯛ ꯃꯣꯏꯁꯨ ꯀꯜꯂꯦꯕ, ꯑꯗꯨꯅ ꯆꯥꯎꯅ ꯇꯧꯔꯔꯣꯏ꯫ ꯑꯗꯣ ꯑꯩꯈꯣꯏꯅ ꯀꯔꯤ ꯀꯦꯛꯀ ꯈꯣꯏꯗꯨꯝꯒꯨꯝꯕꯒ ꯁꯨꯝ ꯄꯦꯀꯦꯠ ꯃꯣꯏꯅ ꯀꯌꯥꯃꯨꯛ, 50ꯃꯨꯛ ꯍꯥꯏꯔ ꯀꯩꯅꯣꯗꯨ ꯍꯥꯏꯔꯛꯄꯒꯤ ꯑꯩꯈꯣꯏ ꯃꯥ ꯍꯧꯖꯤꯛ ꯈꯣꯏꯗꯨꯝꯁꯦ ꯄꯦꯀꯦꯠ ꯍꯥꯜꯂꯦꯕ, ꯑꯗꯩ ꯀꯦꯛꯁꯨ ꯇꯥꯆꯧꯅ ꯍꯧꯖꯤꯛ ꯄꯣꯔꯛꯑꯦ, ꯑꯗꯨ ꯌꯦꯡꯍꯜꯂꯛꯀꯦ꯫ ꯑꯩꯈꯣꯏ ꯃꯥꯁꯦ ꯁꯦ ꯍꯥꯜꯂꯤꯕꯁꯦ, ꯁꯤ ꯈꯣꯏꯗꯨꯝꯁꯤꯡꯁꯦꯀꯣ, ꯃꯥꯅ ꯑꯃꯨꯛ ꯁꯦ ꯁꯤꯒꯁꯨ ꯌꯥꯎꯔꯤ꯫ ꯑꯗꯣ ꯁꯤꯒꯅ ꯀꯦꯛ, ꯀꯦꯛꯁꯤꯗꯤ ꯍꯥꯡꯉꯔꯣꯏꯀꯣ꯫ ꯑꯩꯈꯣꯏ ꯃꯥ ꯇꯧꯔꯤꯁꯦ ꯌꯦꯡꯉꯨ, ꯌꯥꯝ ꯅꯨꯡꯁꯤꯗ꯭ꯔꯥ ꯌꯦꯡꯉꯨ, ꯃꯁꯨ ꯅꯨꯄꯥꯒꯤꯅꯦ ꯍꯥꯏꯅ ꯃꯥ ꯇꯧꯖꯔꯤꯁꯦ꯫ ꯅꯣꯡꯁꯨ ꯇꯥꯔꯕ ꯀꯩꯅꯣꯝ ꯇꯧꯔꯦ꯫ ꯃꯥꯅ ꯑꯉꯥꯟꯕꯗꯅꯤ ꯀꯥꯏ ꯇꯧꯖꯔꯤ, ꯍꯩꯕꯣꯏ ꯍꯩꯇꯕꯣꯏ꯫ ꯍꯩꯕꯣꯏ ꯍꯩꯇꯕꯣꯏ ꯇꯧꯖꯔꯤꯅꯦ꯫ ꯍꯩꯒ꯭ꯔꯨ ꯃꯆꯥꯒꯤꯅꯦ ꯍꯥꯏꯅ ꯇꯧꯖꯔꯤꯅꯤꯀꯣ ꯃꯥꯏꯁꯦ꯫ ꯃꯌꯥꯝ ꯎꯔꯦꯗꯅ, ꯂꯩ ꯄꯥꯝꯕꯤ ꯃꯔꯛꯇꯒꯤ ꯑꯩꯈꯣꯏ ꯃꯥꯅ ꯑꯥꯗ ꯇꯧꯖꯔꯤꯁꯦ꯫ ꯍꯩꯒ꯭ꯔꯨ ꯃꯆꯥꯒꯤꯅꯤꯀꯣ ꯃꯥ ꯇꯧꯖꯔꯤꯁꯦ꯫ ꯃꯀꯨ ꯂꯧꯊꯣꯛꯁꯦ꯫ ꯃꯌꯥꯝꯁꯤꯒ ꯂꯩꯔꯦ꯫ 10 ꯄꯤꯕꯤꯗꯣ 60 ꯈꯪꯅꯦ ꯍꯥꯏ, ꯑꯩꯈꯣꯏ ꯕ꯭ꯔꯗꯔꯅ ꯍꯧꯖꯤꯛꯇ ꯍꯥꯏꯔꯝꯃꯤꯕ꯫ ꯑꯗꯒꯤ 20 ꯄꯤꯕꯤꯗꯨꯅ 18 ꯈꯪꯅꯦ ꯍꯥꯏꯌꯦ꯫ ꯑꯗꯒꯤ ꯈꯣꯏꯗꯨꯝꯒ ꯇꯧꯅ ꯑꯩꯈꯣꯏꯅ ꯃꯣꯏ ꯑꯥꯗꯒꯤ ꯀꯔꯤ ꯀꯔꯤ ꯃꯤꯁꯇꯤ ꯀꯔꯤ ꯀꯔꯥꯡꯅꯣ ꯇꯧꯗꯣꯏꯗꯣ ꯈꯪꯗꯦ꯫ ꯁꯦ ꯂꯩꯔꯦ꯫ ꯃꯌꯥꯝ, ꯅꯣꯡꯁꯦ ꯇꯣꯞ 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 ꯈꯔ ꯇꯥꯈꯠꯂꯛꯄꯗꯒꯤ ꯑꯩꯈꯣꯏ ꯃꯃꯥꯁꯦ ꯆꯦꯟꯖꯟꯈ꯭ꯔꯦ꯫ ꯊꯃꯣꯏ ꯃꯈꯨꯒ ꯄꯨꯁꯜꯂꯒ ꯂꯣꯏ ꯆꯦꯟꯖꯟꯈ꯭ꯔꯦ꯫ ꯑꯗꯨ ꯅꯣꯡ ꯇꯥꯔꯤꯁꯦ ꯎꯕ꯭ꯔꯥ? ꯃꯌꯥꯝ, ꯁꯨꯃꯥꯡꯗ ꯉꯁꯥꯏ ꯅꯣꯡ ꯆꯨꯕꯗꯣ, ꯅꯣꯡ ꯆꯨꯕꯗꯣ ꯑꯩꯈꯣꯏ ꯃꯥꯁꯦ ꯆꯦꯟꯁꯤꯟꯖꯔꯦꯕ꯫ ꯃꯥꯁꯨ ꯑꯔꯨꯝ ꯍꯧ ꯍꯧꯅ ꯇꯧꯖꯔꯤꯅꯦꯕ, ꯃꯁꯨ ꯅꯨꯄꯥ ꯐꯪꯖꯕꯒꯤ ꯍꯔꯥꯎꯖꯅ꯫ ꯑꯗꯣ ꯃꯥ ꯑꯋꯥꯕꯒ ꯊꯤꯗꯅ ꯃꯥ ꯍꯣꯠꯅꯖꯔꯤ, ꯏꯃꯨꯡ ꯆꯪꯉꯒ ꯑꯃꯨꯛ꯫ ꯍꯦꯜꯂꯣ ꯃꯌꯥꯝ, ꯃꯌꯥꯝ, ꯑꯩꯅ ꯉꯔꯥꯡ ꯎꯠꯆꯈꯤꯕꯗꯣꯀꯣ, ꯑꯩꯈꯣꯏ ꯃꯥꯅ ꯁꯣꯁꯇꯤꯒꯤꯅꯦ ꯍꯥꯏꯅ ꯁꯨꯝ ꯀꯕꯣꯛ, ꯈꯣꯏꯗꯨꯝꯒ ꯁꯦꯝꯕ ꯈꯣꯠꯄ ꯎꯠꯆꯈꯤꯕꯗꯣ, ꯑꯗꯨꯅ ꯉꯔꯥꯡꯅꯦꯕꯀꯣ꯫ ꯉꯁꯤꯁꯦ ꯀꯩꯅꯣ, ꯑꯩꯒ ꯑꯩꯈꯣꯏ ꯃꯥꯒ ꯏꯅꯦ ꯁꯝꯂꯥꯒ ꯑꯩꯈꯣꯏ ꯑꯍꯨꯝ ꯁ꯭ꯋꯁꯇꯤ ꯆꯠꯄꯒꯤ ꯂꯣꯏꯁꯤꯟꯕ ꯂꯣꯏꯔꯦ꯫ ꯈꯔ ꯉꯟ ꯆꯠꯂꯅꯤ, ꯄꯨꯡ 2:30, 3 ꯇꯥꯗꯣꯔꯦ꯫ ꯈꯔ ꯉꯟ ꯆꯠꯂꯅꯤ, ꯑꯗꯨꯒ ꯀꯩ ꯀꯩꯅꯣ ꯁꯨꯝ ꯈꯔ ꯌꯥꯎꯕꯤꯕ ꯑꯣꯏꯅ ꯉꯟꯅ ꯆꯠꯂꯅꯤ꯫ ꯑꯩꯈꯣꯏ ꯃꯥ ꯆꯠꯅꯤꯡꯕꯅ, ꯑꯩꯈꯣꯏ ꯃꯥꯁꯦ ꯑꯩꯅ ꯐꯥꯕꯗ ꯁꯤꯔꯦ꯫ ꯃꯥ ꯑꯔꯨꯝ ꯍꯧꯍꯧꯅꯅꯦ, ꯃꯥ ꯅꯪꯗ꯭ꯔꯤꯕ꯫ ꯑꯌꯨꯛꯇꯩ ꯆꯠꯁꯤ ꯀꯥꯏꯅ ꯁꯣꯝꯅ ꯂꯣꯛ ꯈꯨꯕ, ꯑꯩ ꯈꯨꯈ꯭ꯔꯒ ꯂꯦꯞꯄꯣ ꯌꯥꯗꯦ ꯁꯣꯝꯗ꯫ ꯑꯗꯣ ꯆꯠꯂꯒ ꯌꯦꯡꯍꯜꯂꯛꯀꯦ ꯉꯁꯤꯁꯦ ꯀꯃꯥꯏꯅ ꯇꯧꯕ꯫ ꯗꯥ ꯔꯣꯁꯅꯥꯁꯦ ꯉꯁꯤꯗꯤ ꯑꯩꯈꯣꯏ ꯊꯣꯡꯒꯥꯟ ꯇꯥꯟ ꯆꯪꯉꯛꯏꯌꯦ꯫ ꯗꯥ ꯔꯣꯁꯅꯥ꯫ ꯅꯣꯏ ꯁ꯭ꯋꯁꯇꯤꯔꯣ? ꯅꯦ ꯁꯝꯂꯥꯁꯨ ꯂꯥꯛꯀꯅꯤ꯫ ꯀꯃꯥꯏꯅ ꯚꯤꯗꯤꯑꯣ ꯀꯥꯞꯍꯜꯂꯤ, ꯚꯤꯗꯤꯑꯣ꯫ ꯐꯅꯁꯨ ꯑꯩꯅꯅꯦ ꯇꯥꯁꯨꯅꯦ, ꯃꯥꯁꯦ ꯁꯨꯝ ꯍꯩꯖꯗꯕ꯫ ꯍꯩꯇ ꯍꯩꯇꯅ ꯑꯗꯨꯁꯨ ꯃꯥꯅ ꯀꯥꯞꯄꯤꯔꯤꯅꯤ꯫ ꯇꯥꯏꯁꯟꯁꯦ ꯐꯖꯅ ꯑꯩꯈꯣꯏꯅ ꯊꯣꯡ ꯂꯣꯟꯖꯜꯂꯣ ꯍꯥꯏ ꯍꯥꯏꯅ ꯑꯩꯈꯣꯏ ꯄꯥꯅ ꯇꯥꯏꯁꯟꯁꯦ ꯊꯥꯗꯣꯔꯛꯑꯦꯅꯦ꯫ ꯀꯩꯗꯧꯔꯤꯅꯣ ꯁꯦ? ꯑꯩ ꯁꯥꯎꯅꯤꯡꯉꯤꯀꯣ꯫ ꯑꯩꯈꯣꯏ ꯃꯥꯅ ꯅꯨꯡꯉꯥꯏꯅ ꯇꯧꯅ ꯑꯥꯗ ꯂꯩꯊꯣꯛꯈ꯭ꯔꯦ꯫ ꯇꯥꯏꯁꯟ ꯑꯁꯤꯒ ꯑꯩ ꯉꯥꯏ ꯂꯩꯔꯦ꯫ ꯀꯝꯗꯧꯁꯤꯒꯦ, ꯗꯥ ꯔꯣꯁꯅꯥ? ꯑꯩ ꯆꯠꯂꯗꯤ ꯆꯠꯂꯤꯁꯦ ꯎꯕ꯭ꯔꯥ? ꯑꯩꯈꯣꯏ ꯇꯥꯏꯁꯟꯗ ꯈꯔ ꯀꯥꯞꯄꯤꯌꯨ꯫ ꯀꯥꯞꯄꯤꯔꯛꯀꯦ꯫ ꯑꯩꯈꯣꯏ ꯕꯥꯁꯤꯅ ꯊꯣꯡ ꯍꯥꯡꯗꯣꯛꯅ ꯐꯩꯅ ꯂꯣꯏꯅ ꯀꯥꯞꯇꯣꯏ꯫ ꯅꯠꯇꯦ, ꯑꯩꯅ ꯌꯨꯡꯍꯜꯂꯦꯕ ꯃꯆꯥꯗꯣ꯫ ꯏꯕꯥꯅꯤ ꯂꯣꯏꯁꯤꯜꯂꯦ ꯍꯥꯏꯔꯣ? ꯀꯥꯞꯄꯣ ꯑꯗꯨ ꯃꯣꯏ ꯏꯅꯦ ꯁꯝꯂꯥꯁꯨ ꯂꯥꯛꯑꯦ꯫ ꯕꯕꯥꯁꯨ ꯂꯥꯛꯑꯦ ꯍꯧꯖꯤꯛ꯫ ꯏꯅꯦ ꯁꯝꯂꯥꯁꯨ ꯂꯥꯛꯑꯦ꯫ ꯑꯩ ꯃꯄꯥꯟꯗ ꯐꯦꯟ ꯌꯥꯝ ꯐꯝꯃꯤ꯫ ꯑꯗꯨ ꯃꯥ ꯐꯨꯠ ꯂꯥꯎꯅ ꯆꯦꯟꯊꯣꯛꯈ꯭ꯔꯦ, ꯆꯤꯊꯣꯛꯈ꯭ꯔꯦ꯫ ꯑꯩ ꯀ꯭ꯔꯤꯡ ꯀ꯭ꯔꯤꯡ ꯃꯈꯣꯟ ꯇꯥꯔꯦꯅ ꯈꯜꯂꯤꯅꯦ꯫ ꯃꯥ ꯀꯣꯗꯣꯡꯗ ꯀꯟꯅ ꯆꯦꯜꯂꯛꯄꯩ ꯋꯥꯅꯤ ꯁꯨꯝ꯫ ꯕꯕꯥ ꯊꯣꯛꯎꯔꯕꯣ ꯅꯣꯏ ꯃꯥ? ꯑꯗꯨ꯫ ꯇꯣ, ꯇꯣ꯫ ꯑꯦ, ꯉꯁꯤꯗꯤ ꯐꯨꯗꯣꯔꯦ ꯇꯧꯔꯤ ꯃꯥꯜꯂꯦꯅꯦ꯫ ꯌꯥꯝ ꯒ꯭ꯌꯥꯟ ꯇꯥꯅ ꯆꯠꯈꯤꯕꯩ ꯋꯥꯅꯤꯅꯦ꯫ ꯅꯠꯇ꯭ꯔꯗꯤ ꯑꯩ ꯌꯥꯎꯗ꯭ꯔꯗꯤ ꯃꯥ ꯏꯝꯍꯥꯟꯒꯤ ꯀꯣꯜꯒꯤ ꯐꯣꯟꯒꯤ ꯄꯋꯥꯔꯁꯤ ꯏꯄꯟ ꯄꯔꯞ ꯆꯦꯟꯊꯣꯔꯛꯏꯀꯣ꯫ ꯅꯠꯇ꯭ꯔꯗꯤ ꯃꯥ ꯀꯩꯅꯣ ꯇꯧꯗꯣꯏꯕ꯫ ꯁꯝꯂꯥꯏ ꯊꯕꯤꯁꯦ, ꯑꯁꯤꯒꯨꯝꯕ ꯊꯕꯤꯁꯦ ꯁꯥꯊꯤꯅ ꯍꯥꯎꯕꯅꯤ꯫ ꯍꯧꯖꯤꯛ ꯄꯨꯔꯥ ꯍꯥꯎꯕ ꯃꯇꯝ ꯑꯣꯏꯔꯤꯑꯕ꯫ ꯋꯥꯎ, ꯐꯖꯩꯌꯦ꯫ ꯁꯤꯅꯦ ꯏꯅꯦ ꯁꯝꯂꯥ ꯊꯣꯔꯛꯑꯦ, ꯏꯅꯦ ꯁꯝꯂꯥ ꯊꯣꯔꯛꯑꯦ꯫ ꯑꯩꯈꯣꯏ ꯃꯥꯁꯦ ꯉꯥꯏ ꯂꯩꯔꯦ꯫ ꯁꯤꯗ ꯑꯩꯈꯣꯏ ꯄꯣꯠ ꯆꯩꯁꯤꯡꯗꯣ ꯁꯤꯗ ꯂꯣꯏ ꯂꯩꯔꯦ꯫ ꯐꯖꯩꯌꯦ ꯏꯅꯦ ꯁꯝꯂꯥꯏ ꯊꯕꯤꯁꯦ꯫ ꯅꯪꯗꯨ ꯌꯥꯝ ꯐꯖ ꯂꯥꯛꯏ ꯀꯩꯒꯤ? ꯑꯩꯗꯤ ꯀꯩꯁꯨꯝ ꯑꯩꯈꯣꯏ ꯊꯧꯁꯥꯗꯅ ꯁꯨꯝ ꯂꯥꯛꯑꯕꯅꯤ ꯑꯩꯈꯣꯏꯁꯨ꯫ ꯀꯩꯅꯣ ꯍꯥꯏꯗꯤ ꯑꯗꯨꯝ ꯂꯥꯡ ꯊꯥꯁꯨ ꯆꯪꯉꯦꯗꯅꯀꯣ꯫ ꯑꯔꯨꯝꯕ ꯂꯤꯠꯇ꯭ꯔꯁꯨ ꯁꯨꯝ ꯂꯥꯛꯑꯕ꯫ ꯑꯩꯁꯨ, ꯑꯩ ꯂꯤꯠꯂꯛꯏꯁꯦ ꯎꯗ꯭ꯔꯥ? ꯑꯦ, ꯍꯣꯔꯦꯟ ꯑꯗꯨꯝ ꯈꯤꯇꯪ ꯏꯪꯇꯛ ꯇꯧꯔꯛꯀꯅꯤ ꯑꯗꯨꯒꯤ꯫ ꯑꯣ, ꯑꯗꯨꯅ ꯐꯔꯦ꯫ ꯑꯣꯏ, ꯁꯅꯥ ꯃꯥꯜꯂꯤꯕ ꯁꯤꯔꯒ꯫ ꯑꯩ ꯈꯨꯠꯅ, ꯃꯈꯨꯠꯁꯤꯅ ꯐꯖꯅ ꯇꯧꯔꯤꯅꯦ꯫ ꯑꯩꯈꯣꯏ ꯈꯨꯠꯇꯗꯤ ꯈꯨꯊꯤ ꯑꯩ ꯈꯨꯠꯅ ꯊꯤꯕꯒꯤ ꯇꯧꯔꯤꯅꯤꯅꯦ꯫ ꯀꯩꯅꯣ ꯇꯧꯔ, ꯁꯅꯥ ꯃꯥꯜꯂꯤꯅꯦ ꯑꯣꯡꯒꯤ꯫ ꯊꯤ ꯃꯈꯣꯏ ꯈꯨꯠꯁꯤꯗꯗꯤ꯫ ꯅꯪ ꯁꯤꯁꯨ ꯀꯦꯃꯦꯔꯥꯗꯤ ꯂꯧꯕ ꯃꯥꯜꯂꯤ꯫ ꯑꯩꯅ ꯈꯨꯖꯤꯟꯒ ꯁꯥꯡ ꯈꯣꯠꯄꯗꯣ ꯑꯣꯏꯗꯤ ꯁꯅꯥꯒꯤ ꯀꯩꯅꯣꯅꯤ ꯁꯦ꯫ ꯃꯦꯝꯆꯥꯅꯦ꯫ ꯀꯩ ꯅꯨꯃꯤꯠꯇ? ꯑꯩꯈꯣꯏ ꯆꯦꯅ ꯂꯩꯕꯤꯔꯤꯅꯤ ꯁꯦ꯫ ꯀꯩꯅꯣ ꯂꯥꯛꯄꯗ꯫ ꯀꯔꯝꯕꯅꯅꯦ ꯁꯤꯒꯨꯝꯕ? ꯃꯌꯥꯝ ꯑꯩꯈꯣꯏ ꯌꯧꯔꯦ꯫ ꯀꯤꯂꯣ 3.5ꯅꯦ ꯍꯥꯏꯌꯦ꯫ ꯃꯣꯏ ꯃꯥ ꯇꯨꯃꯤꯟꯅ ꯀꯥꯎꯒꯦ꯫ ꯇꯤꯡ ꯇꯤꯡ꯫ ꯑꯌꯥ, ꯑꯉꯥꯡꯁꯦ ꯀꯌꯥꯝ ꯅꯨꯡꯁꯤ꯫ ꯑꯌꯥ, ꯅꯨꯡꯁꯤꯌꯦ꯫ ꯍꯩꯒ꯭ꯔꯨ ꯃꯆꯥꯁꯦ꯫ ꯌꯥꯝ ꯄꯤꯛꯄ ꯑꯉꯥꯡꯒꯤ ꯐꯨꯔꯤꯠ, ꯁꯨꯛ ꯌꯥꯝ ꯅꯨꯡꯁꯤꯕ ꯐꯨꯔꯤꯠ꯫ ꯀꯣ, ꯀꯣ꯫ ꯑꯗꯨ ꯃꯅꯨꯡꯗ ꯂꯩꯈ꯭ꯔꯦ꯫ ꯍꯣ, ꯏꯅꯦꯝꯇꯣꯟ꯫ ꯍꯣꯏ, ꯏꯅꯦ ꯍꯧꯖꯤꯛꯇ ꯂꯥꯛꯑꯦ꯫ ꯑꯉꯥꯡꯁꯦ ꯐꯨꯔꯤꯠ ꯂꯤꯠꯄꯤꯔꯤꯉꯥꯏꯁꯤꯗ ꯑꯩꯅ ꯚꯤꯗꯤꯑꯣꯁꯦ ꯍꯦꯛꯇ ꯂꯧꯍꯧꯔꯤꯕ꯫ ꯑꯣ, ꯐꯨꯔꯤꯠꯀ ꯂꯩꯇꯦ꯫ ꯐꯨꯔꯤꯠꯁꯦ ꯆꯥꯏꯅꯦ, ꯆꯥꯔꯣꯏꯗ ꯃꯥꯅ ꯈꯜꯂꯤꯅꯦ꯫ ꯅꯥꯟꯕꯅꯅꯦ, ꯐꯨꯔꯤꯠꯀ ꯂꯩꯇ꯭ꯔꯦ꯫ ꯑꯩꯌꯥ꯫ ꯑꯩ ꯅꯨꯡꯁꯤꯕꯅꯤꯅꯦ ꯑꯉꯥꯡꯁꯦ꯫ ꯁꯤꯅꯅꯦ ꯅꯆꯦꯅꯅꯦ꯫ ꯆꯥꯔꯣꯏꯗ ꯃꯥꯅ ꯈꯜꯂꯤ ꯆꯥꯏ꯫ ꯆꯥꯕ꯭ꯔꯥꯅꯦ? ꯃꯉꯣꯟ ꯆꯞ ꯆꯥꯏꯅꯦ꯫ ꯇꯧꯔꯤꯁꯦ ꯅꯠꯇ꯭ꯔꯥ? ꯃꯁꯛ ꯈꯨꯐꯖ ꯑꯝꯗ ꯐꯖꯗꯣꯔꯤ꯫ ꯑꯩꯈꯣꯏ ꯆꯦ ꯍꯥꯏꯔꯦꯕ, ꯃꯃꯥꯏꯗꯣ ꯀꯣꯔꯣꯛ ꯀꯣꯏꯔꯒ ꯃꯥꯅ ꯅꯤꯄꯥ ꯉꯧꯔꯒ ꯄꯥꯝꯖꯗꯦ ꯀꯥ ꯅꯨꯡꯁꯤꯕꯅꯤ ꯍꯥꯏ꯫ ꯍꯥꯏꯗꯅꯅꯦ꯫ ꯅꯨꯄꯤ ꯄꯥꯝꯃꯤ ꯀꯥ ꯍꯥꯏꯗꯅ꯫ ꯁꯤ ꯊꯣꯛꯂꯛꯏꯁꯦ ꯎꯗ꯭ꯔꯅꯦ ꯁꯤꯕꯣ? ꯃꯁꯝꯁꯦ ꯐꯩꯌꯦ꯫ ꯃꯁꯝꯒ ꯐꯕꯅꯦ꯫ ꯊꯣꯏꯕꯗꯩ ꯃꯥꯅ ꯃꯁꯝꯁꯦ ꯐꯗꯣꯔꯤ꯫ ꯍꯣꯏ꯫ ꯃꯥ ꯃꯤꯊꯨꯞ ꯌꯥꯎꯗ꯭ꯔꯣ? ꯑꯊꯣꯏꯕꯒ ꯆꯞ ꯃꯥꯟꯅꯩꯅꯦ꯫ ꯑꯉꯥꯡ ꯃꯁꯝ ꯑꯊꯣꯏꯕ ꯆꯞ ꯃꯥꯟꯅꯩ꯫ ꯈꯪꯕ꯭ꯔꯥ? ꯇꯦꯈꯥꯏꯅꯨ꯫ ꯉꯥꯡꯗꯣ꯫ ꯂꯣꯏꯗꯦ꯫ ꯀꯩꯅꯣꯅꯤ, ꯔꯧꯅꯤ ꯉꯥꯁꯦ꯫ ꯀꯩꯀꯩ ꯉꯥꯅꯣ ꯈꯪꯗꯦ, ꯃꯈꯥꯗꯁꯨ ꯉꯥ ꯑꯃꯈꯛ ꯂꯩ꯫ ꯑꯩꯈꯣꯏ ꯀꯩꯅꯣꯗꯣ, ꯇꯨꯔꯦꯟꯒꯤ ꯑꯃꯈꯛ ꯑꯁꯥꯡꯕꯤ ꯑꯩꯈꯣꯏ ꯀꯥꯅꯒ ꯂꯩꯔꯛꯄꯗꯣ ꯃꯥ꯫ ꯀꯔꯤꯅꯣ ꯈꯪꯗꯦ ꯁꯤꯁꯦ꯫ ꯃꯃꯤꯡꯒ ꯂꯣꯏ ꯀꯥꯎꯔꯦ꯫ ꯑꯁ, ꯃꯥ ꯄꯥꯈꯣꯟꯁꯤꯁꯦ ꯀꯩꯅꯣ? ꯈꯤꯇꯪ ꯂꯥꯞꯅ ꯀꯥꯞꯄꯣ꯫ ꯑꯩꯈꯣꯏ ꯌꯥꯎꯍꯜꯂꯣꯕ꯫ ꯑꯊꯣꯏꯕ, ꯑꯝꯇ ꯆꯥ ꯚꯤꯗꯤꯑꯣ ꯀꯥꯞꯄꯤꯃꯦꯕ꯫ ꯑꯝꯇ ꯑꯉꯥꯡꯁꯦ ꯆꯥ, ꯃꯈꯨꯠꯀ ꯇꯧꯔꯤꯁꯤ ꯌꯦꯡꯉꯨꯅꯦ꯫ ꯑꯊꯣꯏꯕ ꯇꯧꯔꯤꯁꯤ ꯃꯤ ꯃꯆꯥ, ꯅꯪ ꯃꯈꯨꯠ, ꯁꯤ ꯃꯈꯨꯠꯁꯦ ꯂꯧꯊꯣꯛ, ꯃꯈꯨꯠ ꯂꯧꯊꯣꯛ꯫ ꯅꯥꯅ ꯑꯃ ꯊꯝꯗꯣꯔꯝꯃꯤꯅꯦ꯫ ꯁꯤ ꯃꯈꯨꯠꯁꯦ ꯂꯧꯊꯣꯛꯁꯦ꯫ ꯅꯨꯡꯁꯤꯕꯅꯤ, ꯅꯨꯡꯁꯤꯕꯅꯤ, ꯅꯅꯥꯎ ꯎꯗꯔꯦ꯫ ꯑꯦ, ꯅꯅꯥꯎ ꯃꯀꯣꯛ ꯃꯅꯥꯛꯇ ꯊꯝꯒꯅꯨ꯫ ꯐꯣꯇꯣ ꯀꯥꯞꯇꯣꯏꯕ ꯑꯗꯨꯒꯤꯅꯤ, ꯃꯈꯨꯠꯇ ꯊꯝꯕꯤꯌꯨ꯫ ꯃꯌꯦꯛ ꯁꯦꯡꯅ ꯀꯥꯞꯄꯨꯁꯦ꯫ ꯃꯔꯝ ꯑꯣꯏ꯫ ꯁꯦ, ꯍꯩꯀ꯭ꯔꯨ ꯃꯆꯥ ꯀꯧꯏ ꯁꯤ ꯃꯃꯤꯡ꯫ ꯑയ്ꯌꯥ, ꯑꯌꯥ꯫ ꯅꯅꯥꯎꯗ? ꯅꯅꯥꯎꯗ ꯃꯥ ꯀꯩꯒꯤꯅꯣ? ꯑꯌꯥ꯫ ꯁꯣꯔꯤ꯫ ꯁꯣꯔꯤ, ꯁꯣꯔꯤ, ꯁꯣꯔꯤ꯫ ꯃꯃꯥꯅ, ꯑꯌꯥ꯫ ꯁꯦ꯫ ꯑꯌꯥ, ꯃꯦ, ꯃꯦ꯫ ꯏꯁ, ꯑꯊꯣꯏꯕ꯫ ꯀꯦꯃꯦꯔꯥꯗ ꯃꯤꯅ ꯎꯔꯦ ꯑꯗꯨ, ꯃꯤꯅ ꯂꯝꯍꯦꯜꯂꯦ ꯍꯥꯏꯔꯅꯤ꯫ ꯁꯣꯔꯤ ꯍꯥꯏꯗꯣꯛꯈ꯭ꯔꯣ꯫ ꯁꯣꯔꯤ ꯍꯥꯏꯗꯣꯛꯈ꯭ꯔꯣ, ꯁꯣꯔꯤ ꯍꯥꯏꯗꯣꯛꯈ꯭ꯔꯣ꯫ ꯃꯃꯥ ꯑꯣꯏ ꯁꯤ ꯇꯥꯔꯦ ꯅꯪ꯫ ꯑꯉꯥꯡ ꯅꯤꯡꯉꯥꯏ ꯇꯧꯔꯦ꯫ ꯅꯪ ꯃꯃꯥ ꯑꯣꯏꯔꯗꯤ ꯁꯤ ꯇꯥꯔꯦ ꯅꯪ꯫ ꯑꯉꯥꯡꯗꯣ ꯑꯣꯁꯨ ꯑꯣꯂꯥꯡ ꯑꯃ ꯃꯥꯜꯂꯦ꯫ ꯑꯩꯕꯨ ꯑꯝꯇꯪꯗꯤ ꯐ꯭ꯔꯤꯗ ꯄꯝꯍꯜꯂꯨꯅꯦ ꯑꯊꯣꯏꯕ ꯅꯪꯕꯨ꯫ ꯃꯔꯥꯏꯕꯛꯇꯣ ꯍꯨꯃꯥꯡ ꯀꯥꯡꯕ꯭ꯔꯥ ꯌꯦꯡꯉꯨꯅꯦ꯫ ꯍꯨꯃꯥꯡ ꯀꯥꯡꯕ꯭ꯔꯥ ꯌꯦꯡꯉꯨ꯫ ꯑꯉꯥꯡ ꯃꯆꯥꯒ ꯕꯪ ꯕꯪ ꯁꯥꯔꯦ, ꯍꯨꯃꯥꯡꯕꯨꯗꯤ ꯀꯥꯡꯗꯦ꯫ ꯑꯉꯥꯡ ꯀꯞꯄꯛꯇꯣꯔꯦ, ꯃꯤ ꯃꯆꯥꯗꯨ꯫ ꯅꯅꯥꯎ ꯀꯞꯄꯦ ꯑꯗꯨ꯫ ꯑꯊꯣꯏꯕꯁꯤꯅ ꯑꯩꯉꯣꯟꯗ ꯑꯃꯨꯛ ꯄꯝꯍꯟꯗꯦ꯫ ꯍꯩ, ꯁꯥꯔꯦꯅꯦ꯫ ꯑꯉꯥꯡꯁꯦ ꯁꯥꯔꯦꯅꯦ꯫ ꯁꯤ ꯀꯩꯒꯤꯅꯣ ꯁꯤ ꯐꯖꯩ, ꯁꯤ ꯇꯧꯕꯤꯔꯤꯁꯦ? ꯃꯌꯥꯝ ꯑꯊꯣꯏꯕꯅꯅꯦꯀꯣ, ꯑꯩꯉꯣꯟꯗꯁꯨ ꯄꯝꯍꯟꯗꯦ, ꯑꯗꯩ ꯃꯥꯅ ꯄꯝꯒꯦ ꯄꯝꯒꯦ ꯍꯥꯏꯅ, ꯑꯗꯩ ꯃꯥ ꯏꯁꯩ ꯁꯛꯏ ꯄꯝꯃꯒ꯫ ꯑꯉꯥꯡꯁꯤꯅ ꯃꯔꯣꯟ ꯑꯃ ꯅꯣꯛꯈꯤ ꯅꯣꯛꯈꯤꯒ ꯇꯧꯔꯤ ꯄꯣꯠꯅꯤ꯫ ꯑꯩ꯫ ꯑꯩ, ꯀꯩꯅꯣ ꯃꯥ ꯇꯧꯔꯤꯁꯦ? ꯔꯥꯏꯝꯁꯀ ꯊꯤꯖꯤꯜꯂꯛꯑꯕ ꯈꯪꯗꯦꯅꯦ ꯃꯥ ꯇꯧꯔꯤꯁꯦ꯫ ꯃꯔꯩ ꯇꯤꯡꯗ ꯁꯨꯝ ꯂꯩ, ꯂꯥꯡꯅ ꯁꯨꯝ ꯂꯩꯔꯦ꯫ ꯎꯕ꯭ꯔꯥ? ꯎꯏꯀꯣ? ꯃꯃꯤꯡꯅ ꯑꯊꯧꯕ꯫ ꯑꯃꯁꯤꯅ ꯀꯔꯤ? ꯑꯉꯝꯕ꯫ ꯑꯁꯤꯅ ꯑꯊꯧꯕ꯫ ꯁꯤꯅ ꯑꯊꯧꯕ꯫ ꯖꯔ ꯖꯔ ꯈꯔ ꯀꯥꯞꯄꯗꯤ꯫ ॐ स्वस्ति, ॐ स्वस्ति। शय्याधिकरणपत्रविजयधारायां कुरु। ꯉꯁꯥꯏꯒꯤ ꯑꯍꯥꯟꯕꯗꯣ ꯇꯧꯍꯧꯗ꯭ꯔꯕ? ॐ विलुप्तकमलासनाय नमः, नमः सिद्धदुर्गाय नमः, त्रिशूलप्रदाय नमः, कृष्णक्षेत्रपालाय नमः, वामांगुष्ठेभ्यां नमः, भित्तिर्जनेभ्यां नमः। ॐ कूर्माय नमः ꯀꯜꯂꯨ, ꯀꯜꯂꯨ꯫ ॐ पृथिव्यै नमः ꯀꯜꯂꯨ꯫ ॐ शक्त्यै नमः ꯀꯜꯂꯨ꯫ ॐ कूर्माय नमः ꯀꯜꯂꯨ꯫ ॐ पृथिव्यै नमः ꯀꯜꯂꯨ꯫ ॐ प्रकृत्यै नमः ꯀꯜꯂꯨ꯫ ॐ सत्त्वाय नमः ꯀꯜꯂꯨ꯫ ॐ रजसे नमः ꯀꯜꯂꯨ꯫ ॐ आत्मने नमः। ॐ अन्तरात्मने नमः। ॐ सूर्यमण्डलाय नमः। ॐ सोममण्डलाय नमः। ॐ वह्निमण्डलाय नमः। ॐ धर्माय नमः। ॐ अधर्माय नमः। ॐ ज्ञानाय नमः। अज्ञानाय नमः। ওঁ বৈৰাগ্যায় নমঃ। ওঁ অবৈৰাগ্যায় নমঃ। ওঁ ঐশ্বৰ্যায় নমঃ। ওঁ ঐশ্বৰ্যায় নমঃ। ওঁ পশুপতয়ে নমঃ। ওঁ কেশৱায় নমঃ। ওঁ ৰুদ্ৰ বিশ্বেশ্বৰ সম্ভূত মহাদেৱ ত্ৰিলোচন সুৰক্ষতু ভূতনাথ স্বস্তি হোম হি বালক শুভ। ওঁ মহামায়ায় নমঃ। মহামায়া থাকে, মহামায়া মাতি। ইতি পঞ্চাদশ পূজ্য। ওঁ মহামায়া জগদ্ধাত্ৰী দেৱী ভুৱনেশ্বৰী স্বাহা সা ৰক্ষতু মহাদেৱী স্বস্তি হোম হি বালক শুভ। আদিত্যাদি গ্ৰহ পঞ্চমুখ নৱগ্ৰহেভ্যো নমঃ। ওঁ ৰবিৰ্দেৱ মহাতেজ সহস্ৰ কিৰণ প্ৰভু পাতু বালকং সৰ্বে সমাধয়ঃ। গ্ৰহ মৎস্যাদি দশাৱতাৰেভ্যো নমঃ। দশাৱতাৰ ꯀꯜꯂꯣ꯫ ꯗꯁꯥꯕꯇꯥꯔ ꯀꯩꯅꯣ ꯀꯥꯡ ꯀꯥꯟꯅꯗ꯭ꯔꯦꯅꯦ꯫ ꯐꯝꯃ ꯈꯨꯔꯝꯃꯣ꯫ ꯏꯇꯤ ꯄꯨꯖꯥꯗꯦꯕꯤ ꯁꯝꯄꯨꯖ꯭ꯌ꯫ ꯐꯝꯃ ꯈꯨꯔꯝꯃꯣ꯫ ॐ द्विज पितृ समुत्पन्न मीनरूप जनार्दन जातकं पातु स्वस्ति होनि। मत्स्य प्रथम रूप धृक् यत्र तत्र हितार्थाय कूर्मत्वं भगवान् प्रभु स्वस्ति होनि बालकं पातु कूर्मारोऽपि गदाधरः। ॐ मज्जमाना महिषेण दंष्ट्राग्रेण धृतः पुरा वराहो बालकं पातु दिने स्वस्ति स्वयं होनि। ॐ सिंह मनुष्य विश्राम हिरण्य सरस्वती स्वस्ति होनि जातकं पातु नृसिंह सर्वभूत। ॐ बलि वामन रूपेण सलित येन विष्णुना स्वकेशव दिने स्वस्ति बालकं पातु विगत। आदि राम महातेजा ऋषीणां वंशवर्धनं परशु हस्तो दिने स्वस्ति। ꯉꯥꯛ ꯁꯦꯟꯕꯤꯌꯨ ꯍꯥꯏꯔꯤꯃꯤ꯫ ꯚꯨꯇ ꯗꯩꯇ꯭ꯌ ꯄꯤꯁꯥꯆꯩꯚ꯭ꯌꯣ ꯗꯥꯀꯤꯅꯤꯚ꯭യോꯄꯤ ꯁꯪꯀꯇꯥꯠ, ꯑꯋꯥꯕ ꯃꯇꯝꯗ ꯁꯨꯇꯪ ꯃꯍ꯭ꯌꯝ ꯁꯨꯚꯪ ꯗꯠꯇ꯭ꯋꯥ ꯔꯛꯈ ꯗꯦꯕꯤ ꯅꯃꯣꯁꯇꯨꯇꯦ, ꯏꯃꯥꯅ ꯉꯥꯛꯊꯣꯛꯄꯤꯌꯨ ꯍꯥꯏꯔꯤꯃꯤ ꯑꯋꯥ ꯑꯇꯥ ꯃꯇꯝꯗ꯫ ꯏꯇꯤ ꯄ꯭ꯔꯃꯦ ꯇꯇꯣ ꯕꯔꯪ ꯄ꯭ꯔꯥꯔꯊꯌꯦ꯫ ꯔꯨꯄꯪ ꯗꯦꯍꯤ ꯖꯁꯣ ꯗꯦꯍꯤ ꯚꯥꯒ꯭ꯌꯪ ꯚꯒꯕꯇꯤ ꯗꯦꯍꯤ ꯃꯦ ꯄꯨꯠꯇ꯭ꯔꯥꯟ ꯗꯦꯍꯤ ꯙꯅꯪ ꯗꯦꯍꯤ ꯁꯔꯕꯥꯟ ꯀꯥꯃꯥꯡꯁ ꯗꯦꯍꯤ ꯃꯦ ꯏꯇꯤ ꯔꯨꯗ꯭ꯔ꯫ ꯑꯩꯈꯣꯏ ꯕ꯭ꯔꯗꯔ ꯂꯥꯛꯑꯦ, ꯇꯦꯟ ꯀꯥꯞꯄꯒꯤꯅꯤ꯫ ꯏꯆꯥꯅꯨꯄꯥꯅꯤ ꯁꯤ ꯄꯨꯔꯤꯁꯦ꯫ ꯃꯁꯤꯒꯤ ꯑꯅꯥ ꯑꯌꯦꯛ ꯌꯥꯎꯒꯗꯕ, ꯁꯤꯒꯗꯕ ꯗꯣꯁꯥ ꯄꯨꯝꯅꯃꯛ ꯃꯉꯣꯟꯗ ꯁꯤꯟꯅꯔꯣ꯫ ꯇꯦꯟ ꯀꯥꯞꯇꯣꯏ ꯅꯨꯄꯥꯁꯤ꯫ ꯑꯗꯣ ꯍꯥꯏꯔꯁꯤꯅ, ꯑꯩ ꯋꯥ ꯍꯥꯏꯔꯁꯤꯅ ꯋꯥꯕꯅꯦ꯫ ꯅꯪꯅꯁꯨ ꯑꯗꯨꯝ ꯄꯨꯆꯠꯇꯣꯏ ꯅꯪꯅ ꯑꯃꯨꯛ ꯑꯥꯗ ꯀꯥꯞꯊꯣꯛꯑꯣ꯫ ꯃꯊꯪ ꯃꯊꯪꯅꯤ꯫ ꯆꯥꯅꯕꯗꯤ? ꯆꯥꯅꯕ ꯂꯩ꯫ ꯋꯥꯎ꯫ ꯑꯁꯤꯗꯤ ꯀꯥꯞꯄꯨꯒꯦ ꯁꯤ꯫ ꯇꯦꯟꯁꯦ ꯀꯥꯞꯄꯁꯦ ꯌꯦꯡꯁꯤ ꯂꯥꯛꯑꯣ꯫ ꯀꯥꯏ ꯋꯥꯏꯗꯅꯣ ꯀꯥꯞꯇꯣꯏꯁꯦ? ꯇꯦꯟ ꯀꯥꯞꯄ ꯆꯠꯂꯤꯅꯤꯀꯣ꯫ ꯃꯣꯏ ꯌꯨꯝꯁꯦ ꯁꯥꯡꯈ꯭ꯔ ꯄꯣꯠꯅꯤ꯫ ꯏꯕꯥꯏ, ꯏꯟꯖꯥꯡ ꯂꯣꯏꯔꯕꯣ? ꯀꯥꯞꯄꯣ꯫ ꯕ꯭ꯂꯦꯀꯤꯅ ꯌꯦꯡꯉꯤꯁꯦ ꯌꯦꯡꯉꯨ꯫ ꯀꯣꯏ ꯆꯥ ꯌꯥꯒꯗ꯭ꯔꯣ? ꯀꯣꯏ ꯆꯥꯔꯒꯦ ꯁꯤꯁꯦ꯫ ꯑꯇꯣꯏꯕꯁꯦ ꯂꯝꯍꯦꯟꯃꯟꯒꯤꯅ ꯀꯩꯅꯣ ꯇꯧꯔꯤꯅꯤ, ꯆꯩꯔꯥꯛ ꯄꯤꯔꯤꯅꯤ, ꯐꯃꯨꯡ ꯂꯦꯞꯄꯨ ꯇꯧꯅ꯫ ꯄꯥꯝꯕꯣꯝ ꯃꯔꯨꯗ ꯂꯥꯗꯣ ꯑꯃꯨꯛꯇꯪ ꯊꯥꯡꯒꯠꯂꯨꯅꯦ ꯐꯣꯇꯣꯗꯣ꯫ ꯄꯥꯝꯕꯣꯝ ꯃꯔꯨꯗ꯫ ꯄꯥꯝꯕꯣꯝ ꯃꯔꯨ꯫ ꯄꯥꯝꯕꯣꯝ ꯃꯌꯥ ꯍꯥꯏꯗꯐꯝꯗꯨ꯫ ꯁꯦ, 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 ꯁꯤ ꯁꯣꯝ ꯌꯦꯡꯉꯨꯁꯦ꯫ ꯁꯤ, ꯁꯤ, ꯁꯤ ꯅꯝꯃꯣ꯫ ꯁꯒꯟꯗꯩ ꯈꯤꯇꯪ ꯀꯨꯝꯊꯔꯛꯄꯗ꯫ ꯅꯨꯄꯥꯅ ꯂꯣꯏ ꯅꯝꯕꯤꯌꯣ꯫ ꯑꯗꯩ ꯃꯈꯥꯗ ꯑꯃꯨꯛ ꯅꯝꯃꯨꯁꯦ꯫ ꯁꯤꯒ ꯑꯃꯨꯛ ꯅꯝꯃꯣ꯫ ꯈꯨꯅꯤꯡ ꯃꯅꯥꯛꯇ꯫ ꯃꯥꯏꯀꯩ ꯑꯅꯤꯃꯛꯇ꯫ ꯌꯥꯗ꯭ꯔꯦ꯫ ꯂꯣꯏꯗꯦ, ꯑꯃꯨꯛ ꯋꯥꯠꯂꯤꯅꯦ꯫ ꯑꯊꯧꯕ꯫ ꯃꯥꯏꯀꯩ ꯑꯅꯤꯃꯛ ꯅꯝꯃꯕꯣ? ꯁꯤ ꯁꯅꯨ ꯑꯇꯣꯡꯕ ꯂꯩꯁꯦ ꯅꯝꯃꯨ꯫ ꯉꯛꯀꯤ꯫ ꯅꯨꯄꯥꯅ ꯂꯣꯏ ꯅꯝꯃꯣ꯫ ꯅꯥꯀꯟꯗ ꯑꯩꯈꯣꯏ ꯉꯛꯀꯤꯁꯦ ꯁꯔꯨ ꯉꯛꯀꯤ ꯍꯦꯛ ꯃꯅꯤꯡꯒꯤ ꯂꯨꯈꯝ ꯃꯈꯥꯗ ꯁꯔꯨ ꯑꯃ ꯂꯩꯕꯗꯣ꯫ ꯑꯗꯩ ꯈ꯭ꯋꯥꯡꯒꯤ ꯆꯤꯡꯁꯤꯟꯕꯗꯣ ꯃꯅꯤꯡꯗ ꯆꯤꯡꯁꯤꯟꯕ ꯑꯗꯨꯒ ꯅꯥꯀꯟꯗ ꯑꯃꯨꯛ꯫ ꯀꯁꯇꯨꯔꯤ ꯇꯤꯂꯀꯪ ꯂꯂꯥꯇ ꯄꯇꯂꯦ ꯕꯛꯈꯁꯊꯂꯦ ꯈ꯭ꯋꯥꯡ ꯃꯅꯤꯡꯗ꯫ ꯃꯧꯛꯇꯤꯀꯪ ꯁꯔꯕꯥꯡꯒꯦ ꯍꯔꯤꯆꯟꯗꯅꯪ ꯁꯨꯔꯂꯂꯤꯇ ꯀꯟꯊꯦ ꯃꯨꯛꯇꯥꯕꯂꯤ ꯒꯣꯄꯤꯅꯥꯡ꯫ ꯃꯥꯏ ꯕꯤꯟꯗꯤꯁꯦ ꯃꯉꯣꯟꯗ ꯀꯌꯥꯝ ꯄꯛꯆꯩꯕꯣ꯫ ꯏꯁ, ꯃꯃꯤꯠꯀ ꯏꯁꯤꯡ ꯁꯤꯡꯉꯤꯅꯦ꯫ ꯑꯩꯁ꯫ ꯊꯥꯗꯔꯣ꯫ ꯈꯔ ꯃꯅꯨꯡ ꯂꯣꯝꯗ꯫ ꯃꯅꯨꯡ ꯂꯣꯝꯗ꯫ ꯅꯪ ꯑꯝꯇ ꯍꯧꯒꯠꯂ ꯈꯨꯔꯝꯃꯣ꯫ ꯃꯃꯥꯁꯨ ꯈꯨꯔꯝꯅꯕꯅꯤ ꯋꯥꯈꯜꯗ꯫ ꯅꯣꯏ ꯃꯤꯗꯤ ꯃꯃꯥ ꯀꯦ ꯀꯦ ꯂꯩꯅꯩ, ꯀꯩꯅꯣ ꯇꯧꯋꯤ꯫ ꯅꯪꯇꯅꯤ ꯀꯦꯗ꯭ꯔꯤꯕ꯫ ꯃꯣꯏ ꯃꯥ ꯃꯁꯥ ꯉꯝꯗꯦ, ꯑꯗꯨꯅ ꯃꯥ ꯑꯃꯨꯛ ꯀꯦꯅꯤꯡꯗꯦ ꯍꯥꯏꯌꯦ꯫ ꯑꯗꯨꯅ ꯑꯩꯈꯣꯏꯅ ꯏꯜꯂꯨ ꯍꯥꯏꯕꯨ ꯃꯥ ꯁꯥꯎꯔꯛꯏ꯫ ꯃꯌꯥꯒ ꯀꯥꯊꯣꯛꯑ ꯇꯧꯔꯤꯗꯣ꯫ ꯃꯌꯥ ꯑꯝꯇ ꯎꯝꯖꯜꯍꯜꯂꯨ, ꯏꯁ꯫ ꯃꯊꯟꯇꯒ ꯅꯣꯛꯏ꯫ ꯊꯣꯏꯕ꯫ ꯁꯦ, ꯄꯩꯁꯥ ꯊꯥꯗꯕ ꯍꯧꯔꯦ꯫ ꯃꯦꯃꯣꯔꯤꯅꯤ ꯁꯤ, ꯅꯨꯡꯁꯤꯗ꯭ꯔꯅꯦ? ꯊꯣꯏꯕ꯫ ꯊꯥꯗꯔꯣ, ꯊꯥꯗꯔꯣ꯫ ꯄꯥꯈꯪꯅ ꯊꯥꯗꯕꯅꯤ ꯁꯤ꯫ ꯑꯩ ꯌꯥꯝ ꯊꯥꯗꯕꯅꯦ꯫ ꯑꯦ, ꯕꯣꯔ ꯄꯤꯔꯝꯃꯨ꯫ ꯕꯣꯔꯗꯤ ꯄꯤꯔꯝꯃꯦ꯫ ꯄꯩꯁꯥ ꯆꯥꯎꯗ꯭ꯔꯁꯨ ꯌꯥꯏ꯫ ꯑꯗꯨꯁꯨ ꯃꯥꯏ ꯃꯃꯤꯡ ꯑꯊꯧꯕ꯫ ꯁꯤꯒ ꯂꯥꯎ ꯈꯨꯔꯝꯗꯣꯔꯤꯅꯦ꯫ ꯁꯤꯒ ꯂꯥꯎ ꯃꯤ ꯈꯨꯔꯝꯗꯣꯔꯤ, ꯌꯦꯡꯉꯣ ꯂꯥꯎꯅꯦ꯫ ꯂꯥꯎꯅꯦ꯫ ꯑꯗꯨ ꯅꯪꯒꯤ ꯄꯩꯁꯥ ꯃꯌꯥꯝ ꯄꯤꯔꯤꯗꯨ꯫ ꯄꯥꯎꯂꯦꯟ, ꯅꯣꯏ ꯃꯃꯥ ꯍꯣꯏ ꯀꯧꯔꯣꯅ꯫ ꯃꯣꯏ ꯄꯩꯁꯥ ꯊꯥꯗꯕꯒꯤ ꯑꯩꯈꯣꯏ ꯃꯥꯁꯨ, ꯕꯣꯕꯣꯛꯁꯨ꯫ ꯊꯣꯏꯕ, ꯅꯪꯁꯨ ꯈꯨꯔꯝꯃꯣ꯫ ꯈꯨꯔꯝꯃꯣ, ꯈꯨꯔꯝꯃꯣ꯫ ꯋꯥꯎ꯫ ꯄꯩꯁꯥ ꯌꯥꯝ ꯄꯥꯝꯃꯦ꯫ ꯄꯩꯁꯥ ꯄꯥꯝꯕ꯭ꯔꯥ? ꯃꯣꯏꯒꯤ ꯁꯨꯁꯇꯤ ꯃꯇꯥꯡ ꯃꯃꯤꯡꯒ ꯍꯪꯉꯝꯗꯦ꯫ ꯑꯊꯧꯕ꯫ ꯃꯃꯤꯡꯗꯤ ꯑꯊꯧꯕ꯫ ꯃꯣꯏ ꯂꯨꯍꯣꯡ ꯂꯣꯏꯔꯝꯃꯤ ꯅꯍꯥꯟꯅ꯫ ꯃꯄꯥꯅ ꯑꯊꯧꯕ꯫ ꯑꯊꯧꯕ ꯑꯉꯝꯕ꯫ ꯑꯉꯝꯕ ꯑꯊꯧꯕ꯫ ꯑꯃꯗꯣ ꯑꯉꯝꯕ, ꯁꯤꯅ ꯑꯊꯧꯕ꯫ ꯍꯥꯞꯆꯔꯤ꯫ ꯅꯨꯡꯉꯥꯏꯖꯕ꯫ ꯅꯨꯡꯉꯥꯏꯖꯕ꯫ ꯂꯥꯏꯔꯤꯛ ꯂꯥꯏꯁꯨ ꯌꯥꯝ ꯍꯩꯕ꯫ ꯂꯥꯏꯔꯤꯛ ꯂꯥꯏꯁꯨ ꯌꯥꯝ ꯍꯩꯕ ꯑꯊꯧꯕ ꯑꯣꯏꯖꯕ꯫ ꯃꯥ ꯁꯤꯟꯗꯨꯔ ꯕꯤꯟꯗꯤ ꯊꯤꯟꯕꯗꯩ ꯀꯌꯥꯝ ꯔꯥꯁꯤ ꯊꯣꯛꯑꯦ ꯌꯦꯡꯉꯣ ꯑꯉꯥꯡꯁꯦ꯫ ꯑꯣꯏ, ꯑꯣꯏ, ꯅꯪꯉꯣꯟꯗ ꯃꯥꯅ ꯐꯖꯈ꯭ꯔꯦ꯫ ꯇꯥꯕ꯭ꯔꯣ? ꯎꯏ꯫ ꯅꯅꯥꯎ ꯐꯖꯈ꯭ꯔꯦ, ꯕꯣ꯫ ꯋꯥꯎ, ꯁꯤꯅ ꯅꯍꯥ ꯄꯥꯔꯇꯤꯅꯦ ꯍꯥꯏꯕ꯫ ꯌꯨ, ꯁꯦ ꯂꯩꯔꯦ ꯌꯦꯡꯉꯣ꯫ ꯄꯩꯁꯥꯁꯨ ꯈꯣꯝꯖꯤꯜꯂꯤꯅꯦ꯫ ꯍꯣꯏ꯫ ꯄꯥꯝꯃꯤꯗꯅ꯫ ꯇꯧꯔꯛꯀꯅꯤ ꯑꯩꯅ꯫ ꯑꯗꯨ ꯑꯣꯏꯔꯦ ꯄꯩꯁꯥꯁꯦ꯫ ꯉꯥꯏꯈꯣ, ꯀꯩꯅꯣꯅꯦ꯫ ꯊꯣꯏꯗꯣꯡ꯫ ꯑꯁꯤ ꯆꯥ ꯌꯥꯏꯀꯣ? ꯁꯤ ꯅꯪ ꯂꯧꯍꯧꯒꯦ꯫ ꯁꯥꯅꯤ! ꯑꯁ, ꯃꯥꯡꯗꯩ ꯍꯧ꯫ ꯑꯍꯟꯁꯤꯡꯒꯤ ꯖꯦꯜꯂꯦ꯫ ꯉꯥꯡꯕꯤ, ꯉꯥꯡꯕ꯫ ꯆꯥꯗꯦꯅꯦ ꯃꯣꯏ꯫ ꯁꯤ ꯃꯈꯥ ꯊꯥꯗ ꯊꯝꯃꯤ꯫ ꯑꯩꯈꯣꯏ ꯄꯥꯎꯂꯦꯟꯁꯦ ꯂꯦꯝꯃꯦ꯫ ꯑꯣꯚꯔꯗ ꯂꯦꯝꯃꯦ ꯄꯥꯎꯂꯦꯟ꯫ Cake, cake, cake. ꯀꯦꯛꯇꯣ ꯑꯉꯥꯡ ꯑꯍꯨꯝꯒ ꯂꯩ꯫ ꯀꯦꯛꯑꯣ, ꯀꯩꯅꯣ, ꯊꯕꯤꯌꯣ, ꯈꯣꯏꯗꯨꯝꯑꯣ, ꯑꯣꯚꯔꯗ ꯂꯦꯝꯃꯦ꯫ ꯆꯥꯛ ꯏꯟꯖꯥꯡꯁꯨ ꯂꯦꯝ ꯇꯥꯔꯦ꯫ ꯀꯩꯅꯣ ꯇꯧꯔꯤꯅꯦ, ꯃꯤ 30 ꯈꯔ ꯍꯦꯟꯅ ꯍꯥꯏ, 50ꯒꯤ ꯍꯤꯁꯥꯞꯇ ꯊꯣꯡꯉꯤꯅꯦꯕ꯫ ꯃꯌꯥꯝꯁꯤꯒꯁꯦ ꯃꯣꯏ ꯑꯍꯟꯁꯤꯡꯅꯤꯅꯦ, ꯃꯤ ꯌꯥꯝ ꯇꯧꯕ ꯅꯠꯇꯦꯕ꯫ ꯑꯣꯂꯦꯟꯅ ꯄꯩꯁꯥ ꯃꯁꯤꯡ ꯊꯤ꯫ ꯀꯌꯥꯁꯨ ꯀꯌꯥꯅꯣ? 55,600꯫ ꯑꯩꯅ ꯃꯥꯃꯣꯗꯗꯤ ꯉꯝꯃꯤꯅꯦ, ꯃꯥꯃꯣꯗ ꯎꯔꯝꯗꯦ꯫ ꯏꯄꯨꯁꯦ ꯌꯥꯝ ꯊꯦꯡꯅ ꯂꯥꯛꯑꯦ꯫ ꯑꯔꯣꯏꯕ ꯑꯣꯏꯔꯦ ꯉꯁꯤꯒꯤꯁꯤꯅ, ꯏꯄꯨꯁꯤꯅ ꯑꯩ ꯈꯟꯖꯕꯗ꯫ ꯃꯌꯥꯝꯁꯤꯒ ꯄꯨꯊꯤ ꯇꯔꯦꯠꯈꯛ ꯊꯦꯠꯂꯤꯕ ꯊꯣꯡꯖꯤꯟꯗ, ꯃꯥꯏꯕꯤꯅ ꯇꯔꯦꯠꯈꯛ ꯊꯦꯠꯂꯣ ꯍꯥꯏꯅ ꯍꯌꯦꯡ ꯅꯣꯡꯉꯥꯜꯂ ꯂꯧꯊꯣꯛꯇꯣꯏꯕ꯫ ꯑꯗꯨ ꯀꯔꯤꯒꯤ ꯊꯦꯠꯂꯤꯅꯣ ꯑꯩꯗꯤ ꯈꯪꯗꯦꯉꯣ꯫ ꯁꯣꯁꯇꯤꯅ ꯆꯥꯏ ꯍꯥꯏꯔꯥ ꯈꯪꯗꯦ꯫ ꯑꯈꯪꯕ ꯃꯤ ꯍꯥꯏꯅꯔꯣꯀꯣ, ꯃꯔꯝꯁꯦ ꯀꯔꯤꯒꯤꯅꯣ ꯍꯥꯏꯅ꯫ ꯂꯩꯔꯦ, ꯂꯩꯔꯦ꯫ ꯑꯉꯥꯡꯁꯤꯡ ꯍꯥꯟꯅ ꯐꯝꯈ꯭ꯔꯦ꯫ ꯑꯩꯈꯣꯏ ꯍꯧꯖꯤꯛ ꯆꯥꯕ, ꯑꯩꯈꯣꯏꯁꯨ ꯆꯥꯔꯒꯦ꯫ ꯄꯨꯡ 8 ꯇꯥꯁꯜꯂꯦꯕ, ꯊꯦꯡꯖꯜꯂꯦꯕ꯫ ꯃꯌꯥꯝꯁꯦ ꯂꯩꯔꯦ꯫ ꯃꯌꯥꯝ ꯑꯍꯟꯁꯤꯡꯁꯤꯒ ꯐꯝꯕꯒꯤ ꯇꯧꯔꯤ꯫ ꯁꯤꯅ ꯄꯥꯎꯂꯦꯟꯒꯤ, ꯁꯤꯅ ꯑꯩꯈꯣꯏ ꯆꯦꯒꯤ꯫ ꯁꯤ ꯂꯥꯏꯟꯁꯦ ꯂꯣꯏ ꯇꯦꯡꯉꯤꯃꯤ꯫ ꯑꯩꯅ ꯑꯃꯨꯛ ꯍꯦꯜꯂꯦ꯫ ꯇꯦꯡꯕꯗꯤ ꯑꯩꯅ ꯑꯃꯨꯛ ꯍꯦꯜꯂꯦ꯫ ꯅꯣꯏ ꯄꯥꯅ ꯃꯥ ꯀꯥꯎꯅ ꯇꯨꯝꯃꯨꯔꯦ ꯍꯥꯏꯅ ꯆꯥꯛ ꯑꯃꯨꯛ ꯄꯤꯖꯔꯝꯗ꯭ꯔꯕꯅꯦ ꯍꯥ? ꯅꯨꯡꯉꯥꯏꯇꯦꯗ, ꯃꯌꯥꯁꯨ ꯆꯤꯡꯅꯕꯗ ꯃꯌꯥ ꯂꯣꯏꯅ ꯃꯈꯥꯒꯤ ꯇꯦꯛ꯫ ꯃꯌꯥꯗꯣ ꯑꯝꯇꯪ ꯆꯤꯡꯍꯟꯗꯣꯛꯑꯁꯤ ꯁꯦ꯫ ꯁꯦ, ꯁꯦ, ꯁꯣꯝꯗ꯫ ꯁꯣꯝꯗ ꯁꯦ꯫ ꯀꯦꯃꯦꯔꯥꯗ꯫ ꯏꯁ, ꯏꯀꯥꯏ ꯁꯥꯟꯅꯔꯦ꯫ ꯌꯥꯗ꯭ꯔꯦ꯫ ꯃꯌꯥꯝ, ꯚꯤꯗꯤꯑꯣꯁꯦ ꯃꯇꯥꯡꯁꯤꯗ ꯂꯣꯏꯁꯤꯜꯂꯒꯦ꯫ ꯕꯥꯏ ꯕꯥꯏ ꯑꯣꯏꯔꯒꯦ꯫ ꯑꯩꯈꯣꯏ ꯀꯥꯂꯨ ꯆꯥꯛ ꯄꯤꯖꯔꯨꯈꯤꯒꯦ꯫